ꯉꯁꯤꯒꯤ ꯃꯊꯦꯜꯗꯤ ꯃꯌꯥꯝ ꯁꯤꯒ ꯉꯥ ꯑꯃ ꯂꯩꯔꯦ, ꯁꯤꯒꯅ ꯍꯋꯥꯏ ꯑꯉꯥꯟꯕ ꯑꯃ ꯂꯩꯔꯦ, ꯁꯤꯒꯅ ꯄꯤꯡ ꯄꯥꯄꯣꯔ ꯂꯩꯔꯦ, ꯑꯁꯤꯅ ꯉꯥ ꯃꯔꯤꯡꯒꯥ, ꯑꯁꯤꯅ ꯌꯣꯡꯆꯥꯛ ꯁꯤꯡꯖꯨ, ꯁꯤꯅ ꯊꯕꯤ, ꯁꯤꯅ ꯕꯣꯔꯥ, ꯁꯤꯒꯅ ꯌꯣꯡꯆꯥꯛ ꯃꯔꯨꯝ ꯆꯪꯗꯕ ꯍꯪꯒꯥꯝ ꯃꯇꯣꯟ ꯑꯃ, ꯁꯤꯅ ꯁꯣꯌꯥꯕꯤꯟ ꯊꯣꯡꯕ ꯑꯃ, ꯁꯤꯅ ꯉꯥ ꯊꯣꯡꯕꯒꯤ ꯃꯍꯤ꯫ ꯍꯦꯜꯂꯣ ꯃꯌꯥꯝ, ꯉꯁꯤꯗꯤ ꯑꯩ ꯏꯊꯟꯇ ꯑꯣꯏꯔꯅꯤꯀꯣ ꯆꯥꯕꯁꯦ, ꯑꯗꯣ ꯃꯊꯦꯜꯗꯤ ꯁꯤꯗ ꯂꯩꯖꯔꯦ꯫ ꯇꯧꯔꯦ, ꯁꯤꯒ ꯉꯥ ꯂꯩꯔꯦ, ꯁꯤꯒ ꯌꯣꯡꯆꯥꯛ ꯁꯤꯡꯖꯨ ꯑꯃ ꯂꯩꯔꯦ, ꯁꯤꯒ ꯌꯣꯡꯆꯥꯛ ꯁꯤꯡꯖꯨ ꯑꯃ ꯂꯩꯇꯣꯟ ꯑꯃ ꯂꯩꯔꯦ, ꯁꯤꯅ ꯄꯣꯡ ꯍꯋꯥꯏ ꯑꯉꯥꯟꯕ ꯑꯃ ꯂꯩꯔꯦ, ꯍꯪꯒꯥꯝ ꯃꯇꯣꯟ ꯑꯃ ꯂꯩꯔꯦ꯫ ꯉꯁꯤꯒꯤ ꯃꯊꯦꯜꯁꯤꯅꯤꯀꯣ, ꯁꯤ ꯕꯣꯔꯥ ꯑꯃ ꯂꯩꯔꯦ, ꯁꯤꯒ ꯁꯣꯌꯥꯕꯤꯟ ꯊꯣꯡꯕ ꯑꯃ ꯂꯩꯔꯦ, ꯑꯁꯤꯅ ꯉꯥ ꯊꯣꯡꯕ ꯃꯍꯤ꯫ ꯊꯕꯤ ꯂꯩꯔꯦ꯫ ꯑꯗꯨꯃꯥꯏꯅ ꯆꯥꯕ ꯍꯧꯔꯁꯤꯀꯣ, ꯆꯥꯕ ꯍꯧꯖꯔꯒꯦ꯫ ꯁꯤꯅ ꯍꯪꯒꯥꯝ, ꯏꯟꯖꯥꯡꯗ ꯍꯪꯒꯥꯝ ꯃꯀꯥ ꯑꯣꯏꯅ ꯍꯥꯞꯆꯜꯂꯦ, ꯍꯥꯎꯕꯅꯤ ꯃꯌꯥꯝꯁꯨ ꯑꯗꯨꯝ ꯆꯥꯕꯤꯌꯨ꯫ ꯆꯥꯃꯤꯁꯦ꯫ Ngắn nước này là hào này, ngắn với cái hành lang đó, ngắn một cái là mà sang này, hào, ngắn người hào này đi.
ꯃꯇꯨꯝ ꯑꯃ ꯂꯩꯍꯧꯔꯦ ꯆꯥꯔꯝꯗ꯭ꯔꯦ ꯕꯣꯔꯥ ꯑꯃꯁꯨ ꯀꯣꯕꯤ ꯑꯃꯁꯨ ꯂꯩꯍꯧꯔꯦ ꯌꯣꯡꯆꯥꯛꯁꯨ ꯅꯝꯗ꯭ꯔꯦ ꯍꯪꯒꯥꯝꯇ ꯂꯦꯝꯍꯧꯔꯦ ꯂꯣꯏꯁꯤꯟꯕ ꯅꯝꯗ꯭ꯔꯦ ꯌꯥꯝ ꯍꯥꯎꯋꯦ ꯍꯥꯎꯔꯝꯃꯦ ꯁꯣꯌꯥꯕꯤꯟ ꯊꯣꯡꯕꯁꯤꯃ ꯈꯔ ꯂꯦꯝꯃꯦ ꯉꯥ ꯊꯣꯡꯕꯁꯤ ꯌꯥꯝ ꯍꯥꯎꯔꯝꯃꯦ ꯑꯗꯨ ꯃꯌꯥꯝꯁꯤꯒ ꯂꯦꯝꯃꯦ ꯑꯗꯨ ꯃꯌꯥꯝ ꯌꯦꯟꯁꯤꯁꯨ ꯂꯥꯛꯑꯦ ꯅꯪ ꯆꯥꯔꯤꯁꯦ ꯏꯟꯀꯥꯄꯨꯔ ꯃꯥ ꯆꯥꯔꯦ ꯉꯁꯤ ꯑꯗꯨꯝ ꯁ꯭ꯋꯥꯏꯁꯦ ꯑꯗꯨꯝ ꯂꯣꯏꯁꯤꯟꯖꯔꯒꯦ ꯅꯦꯛꯁ ꯚꯤꯗꯤꯑꯣꯗ ꯎꯅꯔꯁꯤ ꯕꯥꯏ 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 ꯕꯥꯏ